Good evening. ꯉꯁꯤꯁꯦ ꯑꯩꯈꯣꯏꯒꯤ ꯚꯦꯂꯦꯟꯇꯥꯏꯟꯁ ꯗꯦ ꯑꯣꯏꯕꯅꯤꯅꯀꯣ, ꯔꯤꯂꯦꯁꯟꯁꯤꯞꯀꯤ ꯃꯇꯥꯡꯗ ꯍꯥꯏꯐꯦꯠꯇꯪ ꯌꯦꯡꯁꯦ꯫ ꯍꯧꯖꯤꯛ ꯍꯧꯖꯤꯛ ꯂꯩꯔꯤꯕ ꯑꯩꯒꯤ ꯔꯤꯂꯦꯁꯟꯁꯤꯞꯀꯤ ꯃꯇꯥꯡꯗ ꯍꯥꯏꯇꯥꯔꯦꯀꯣ꯫ ꯑꯗꯣ ꯀꯩꯀꯩ ꯒꯥꯏꯗꯦꯟꯁ ꯂꯥꯛꯀꯦ ꯍꯥꯏꯕꯗꯣ ꯍꯥꯏꯐꯦꯠꯇꯪ ꯌꯦꯡꯃꯤꯟꯅꯔꯁꯦꯀꯣ꯫ ꯑꯗꯣ ꯀꯩꯅꯣ ꯑꯣꯏꯅ ꯊꯝꯃꯦꯀꯣ, ꯁꯤꯗ ꯄꯤꯔꯥꯃꯤꯠꯁꯤꯗꯩ ꯈꯟꯕꯤꯔꯁꯦꯀꯣ꯫ ꯄꯤꯔꯥꯃꯤꯠ ꯈ꯭ꯋꯥꯏ ꯐꯥꯔꯁꯀꯤ ꯄꯤꯔꯥꯃꯤꯠ ꯁꯤꯁꯤꯅ ꯍꯥꯏꯗꯤ ꯀ꯭ꯂꯤꯌꯔ ꯀ꯭ꯋꯥꯔꯠꯁ ꯂꯩꯔꯦ, ꯑꯃꯅ ꯑꯦꯃꯦꯊꯤꯁ ꯂꯩꯔꯦ, ꯑꯗꯨꯒ ꯂꯥꯁꯀꯤꯁꯤꯅ ꯁꯤꯇ꯭ꯔꯤꯟ ꯀꯣ꯫ ꯁꯤꯇ꯭ꯔꯤꯟꯁꯦ ꯃꯈꯜ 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 ꯑꯗꯨꯝ ꯂꯩꯀꯣ꯫ ꯁꯤꯇ꯭ꯔꯤꯟꯁꯦ ꯍꯥꯏꯗꯤ ꯃꯆꯨꯁꯦ ꯃꯥꯟꯅꯗꯕ ꯌꯥꯎꯋꯦꯀꯣ꯫ ꯁꯤꯗ ꯁꯤꯇ꯭ꯔꯤꯟ ꯑꯃ ꯂꯩꯔꯦ, ꯁꯤꯁꯨ ꯁꯤꯇ꯭ꯔꯤꯟꯅꯤꯀꯣ꯫ ꯁꯤ ꯁꯤꯇ꯭ꯔꯤꯟꯁꯤꯁꯨ ꯇꯝꯕꯜ ꯀꯣ꯫ ꯑꯗꯨꯒ ꯑꯃꯅ ꯁꯤꯁꯤꯅ ꯑꯩꯈꯣꯏꯒꯤ ꯄꯨꯔꯥ ꯔꯣ ꯍꯥꯏꯇꯥꯔꯦꯀꯣ, ꯀꯩꯝꯇ ꯄꯣꯂꯤꯁꯀ ꯇꯧꯗ꯭ꯔꯤꯕ ꯁꯤꯇ꯭ꯔꯤꯟ ꯑꯣꯏꯗꯣꯏꯅꯤꯀꯣ ꯁꯤꯁꯤꯅ꯫ ꯑꯗꯣ ꯁꯤꯗ ꯄꯤꯔꯥꯃꯤꯠꯅꯦ, ꯀꯩꯅꯣꯅꯦ, ꯀꯩꯅꯣ ꯄꯤꯔꯥꯃꯤꯠ ꯑꯣꯏꯅ ꯊꯝꯃꯦꯀꯣ ꯑꯩꯅ꯫ ꯁꯤꯗ ꯑꯦꯃꯦꯊꯤꯁ ꯑꯃꯅꯦ, ꯀꯩꯅꯣ ꯑꯃꯅꯦ, ꯀ꯭ꯂꯤꯌꯔ ꯀ꯭ꯋꯥꯔꯠꯁ ꯑꯃꯅꯦ, ꯁꯤꯗꯒꯤ ꯑꯍꯨꯝꯁꯤꯗꯩ ꯈꯟꯕꯤꯔꯁꯦꯕ ꯑꯩꯈꯣꯏꯒꯤ ꯉꯁꯤꯒꯤ ꯑꯣꯏꯅ ꯔꯤꯂꯦꯁꯟꯁꯤꯞ ꯔꯤꯗꯤꯡꯁꯦ ꯍꯥꯏꯇꯥꯔꯦꯀꯣ꯫ ꯑꯗꯣ ꯑꯍꯥꯟꯕꯗ ꯈ꯭ꯋꯥꯏ ꯐꯥꯔꯁꯀꯤ ꯑꯉꯧꯕꯁꯦ ꯍꯥꯟꯅ ꯌꯦꯡꯉꯁꯦꯀꯣ, ꯀ꯭ꯂꯤꯌꯔ ꯀ꯭ꯋꯥꯔꯠꯁꯦ ꯍꯥꯟꯅ ꯌꯦꯡꯉꯁꯦꯀꯣ꯫ ꯀ꯭ꯂꯤꯌꯔ ꯀ꯭ꯋꯥꯔꯠꯁꯀꯤ ꯃꯦꯁꯦꯖꯁꯦ ꯀꯩ ꯂꯥꯛꯀꯦ ꯍꯥꯏꯕꯗꯣ ꯍꯥꯏꯐꯦꯠꯇꯪ ꯌꯦꯡꯃꯤꯟꯅꯔꯁꯦꯀꯣ꯫ ꯁꯤꯗ ꯂꯩꯔꯦ ꯑꯍꯥꯟꯕꯒꯤ ꯀꯩꯅꯣꯒꯤ ꯑꯩꯈꯣꯏꯒꯤ ꯑꯍꯥꯟꯕ ꯅꯨꯡꯁꯦ ꯈꯟꯕꯉꯩꯒꯤ ꯑꯣꯏꯅ ꯍꯥꯏꯔꯒꯗꯤꯀꯣ꯫ ꯑꯗꯣ ꯁꯤꯗꯁꯦ ꯍꯟꯗꯛꯁꯦ, ꯍꯟꯗꯛ ꯆꯍꯤꯒꯨꯝꯕ ꯍꯥꯏꯇꯥꯔꯦꯀꯣ, ꯍꯥꯏꯗꯤ ꯌꯨꯝ ꯀꯩ ꯄꯥꯟꯗ꯭ꯔꯤꯕ ꯈꯣꯠꯇ꯭ꯔꯤꯕ ꯃꯤꯒꯨꯝꯕ ꯂꯩꯔꯒꯗꯤ ꯍꯟꯗꯛ ꯆꯍꯤ, ꯄ꯭ꯔꯣꯕ꯭ꯂꯤ ꯍꯟꯗꯛ ꯆꯍꯤ ꯂꯣꯏꯔꯝꯗꯥꯏꯒꯨꯝꯕꯗꯀꯣ, ꯍꯥꯏꯗꯤ ꯃꯦꯔꯤꯖꯀꯨꯝꯕ ꯀꯩꯒꯨꯝꯕ ꯑꯃꯁꯨ ꯄꯤꯀꯣ, ꯄꯤꯕꯗꯤ꯫ ꯑꯗꯨꯒ ꯋꯥꯈꯜꯁꯦ ꯍꯧꯖꯤꯛ ꯍꯥꯏꯇꯥꯔꯦꯀꯣ, ꯋꯥꯈꯜꯁꯦ ꯌꯥꯝꯅ ꯁꯥꯟꯇꯤ ꯂꯩꯕꯗꯤ ꯑꯣꯏꯗꯕꯗꯣ, ꯏꯁꯥꯒꯤ ꯑꯣꯏꯅ ꯍꯥꯏꯔꯒꯗꯤꯀꯣ, ꯏꯁꯥꯒꯤ ꯑꯣꯏꯅ ꯋꯥꯈꯜꯁꯦ ꯁꯥꯟꯇꯤ ꯂꯩꯇꯕ ꯈꯣꯠꯇꯕ ꯑꯗꯨꯃꯥꯏꯅ ꯑꯣꯏꯅ ꯑꯣꯏ꯫ ꯃꯃꯥꯡꯗ ꯍꯥꯏꯇꯥꯔꯦꯀꯣ, ꯃꯃꯥꯡꯗ ꯔꯤꯂꯦꯁꯟꯁꯤꯞꯁꯦ ꯍꯥꯏꯗꯤ ꯈꯤꯇꯪ ꯑꯗꯨꯝ ꯇꯣꯛꯁꯤꯛ ꯂꯩꯈꯤꯕ ꯈꯣꯠꯈꯤꯕ ꯑꯗꯨꯃꯥꯏꯅ ꯑꯣꯏ꯫ ꯇꯣꯛꯁꯤꯛ ꯂꯩꯕ ꯑꯃ, ꯑꯗꯨꯒ ꯑꯃꯅ ꯍꯥꯏꯇꯥꯔꯦꯀꯣ, ꯍꯥꯏꯗꯤ ꯄꯨꯔꯥ ꯋꯥ ꯂꯣꯏꯁꯤꯟꯅꯈꯤꯕ ꯈꯣꯠꯈꯤꯕ ꯑꯗꯨꯝꯕꯁꯨ ꯑꯗꯨꯝ ꯂꯩꯀꯣ꯫ ꯍꯥꯏꯗꯤ ꯔꯤꯂꯦꯁꯟꯁꯤꯞꯁꯤꯗ ꯍꯥꯏꯗꯤ ꯄꯨꯔꯥ ꯍꯥꯏꯗꯤ ꯐꯨꯜ ꯁ꯭ꯇꯣꯞ ꯅꯝꯈꯤꯕꯗꯣ ꯍꯥꯏꯇꯥꯔꯦꯀꯣ꯫ ꯑꯦꯟ ꯑꯣꯏꯈꯤꯕ ꯍꯥꯏꯇꯥꯔꯦꯀꯣ꯫ ꯑꯦꯟ ꯑꯣꯏꯕ ꯍꯥꯏꯔ ꯁꯤꯗ ꯗꯦꯠ ꯀꯥꯏꯅ ꯂꯥꯛꯏꯁꯦ, ꯗꯦꯠ ꯍꯥꯏꯔꯒꯗꯤ ꯍꯥꯏꯗꯤ ꯁꯤꯕꯗꯤ ꯅꯠꯇꯦꯕ ꯁꯤꯗ꯫ ꯗꯦꯠ ꯍꯥꯏꯔꯒꯗꯤ ꯍꯥꯏꯗꯤ ꯂꯣꯏꯔꯒ ꯑꯃꯨꯛ ꯍꯧꯔꯛꯏꯅ ꯑꯩꯈꯣꯏꯅ ꯁꯤꯗꯀꯣ꯫ ꯁꯤꯗ ꯉꯁꯥꯏꯒꯤ ꯗꯦꯠꯀꯤ ꯀꯥꯔꯠꯁꯤꯗ ꯁꯤꯗ ꯁ꯭ꯀꯦꯂꯦꯇꯟ ꯑꯃꯗꯤ ꯂꯩꯔꯦ, ꯑꯉꯥꯡ ꯃꯆꯥ ꯃꯆꯥꯒ, ꯍꯥꯏꯗꯤ ꯑꯩꯈꯣꯏꯅ ꯃꯤꯑꯣꯏꯕꯁꯦ ꯁꯤꯔꯒ ꯑꯃꯨꯛ ꯄꯣꯛꯄ ꯈꯣꯠꯄ ꯑꯗꯨꯃꯥꯏꯅ ꯂꯥꯛꯄꯅꯦꯀꯣ꯫ ꯍꯥꯏꯗꯤ ꯁꯤꯗ ꯀꯥꯔꯠꯇ ꯍꯥꯏꯗꯤ ꯁꯤꯕ ꯈꯣꯠꯄ ꯑꯗꯨꯝꯕ ꯀꯩꯝ ꯅꯠꯇꯦꯕ ꯁꯤꯗ꯫ ꯍꯥꯏꯗꯤ ꯂꯣꯏꯈ꯭ꯔꯒ ꯍꯥꯏꯗꯤ ꯑꯅꯧꯕ ꯑꯃ ꯆꯪꯉꯛꯄ ꯈꯣꯠꯄ ꯑꯗꯨꯃꯥꯏꯅꯁꯨ ꯇꯧꯋꯦꯀꯣ꯫ ꯍꯥꯏꯗꯤ ꯄꯣꯠꯁꯤꯡꯁꯦ ꯂꯣꯏ ꯂꯣꯏꯁꯤꯟꯅꯈ꯭ꯔꯒ ꯍꯥꯏꯇꯥꯔꯦ꯫ ꯑꯗꯨꯒ ꯍꯧꯖꯤꯛꯁꯦꯀꯣ, ꯍꯧꯖꯤꯛꯁꯦ ꯁꯤꯁꯦ ꯅ꯭ꯌꯨꯇ꯭ꯔꯦꯜ ꯀꯥꯔꯠ ꯍꯥꯏꯇꯥꯔꯦꯀꯣ, ꯍꯥꯏꯗꯤ ꯑꯅꯤꯁꯨꯕꯒꯤ ꯂꯥꯛꯏꯁꯦꯀꯣ꯫ ꯅ꯭ꯌꯨꯇ꯭ꯔꯦꯜ ꯀꯥꯔꯠꯁꯦ ꯀꯩꯅꯣ ꯍꯥꯏ ꯃꯇꯝꯗ, ꯍꯥꯏꯗꯤ ꯂꯨꯍꯣꯡꯕꯁꯨ ꯄꯤ, ꯑꯗꯨꯒ ꯈꯤꯇꯪ ꯇꯣꯉꯥꯟ ꯇꯣꯉꯥꯟꯅ ꯑꯣꯏꯁꯨ, ꯍꯥꯏꯗꯤ ꯑꯅꯤ ꯊꯣꯛꯑꯦꯀꯣ ꯃꯥꯒꯤ ꯃꯤꯅꯤꯡꯁꯦꯀꯣ꯫ ꯍꯥꯏꯗꯤ ꯂꯤꯒꯦꯜ ꯂꯣꯝꯗ ꯂꯥꯛꯑꯒꯗꯤ ꯂꯨꯍꯣꯡꯕꯁꯤꯁꯨ ꯂꯤꯒꯦꯜꯅꯦ, ꯍꯥꯏꯗꯤ ꯈꯥꯏꯅꯕꯁꯤꯁꯨ ꯂꯤꯒꯦꯜꯅꯤꯅꯀꯣ꯫ ꯑꯗꯨꯃꯥꯏꯅ ꯍꯥꯏꯇꯥꯔꯦꯀꯣ꯫ ꯍꯥꯏꯗꯤ ꯅ꯭ꯌꯨꯇ꯭ꯔꯦꯜꯁꯦ ꯍꯥꯏꯗꯤ ꯑꯗꯨꯃꯥꯏꯅꯒꯨꯝꯕ, ꯍꯥꯏꯗꯤ ꯌꯨꯝ ꯄꯥꯟꯒꯦ ꯈꯣꯠꯀꯦ ꯀꯥꯏꯅ ꯈꯟꯕ ꯂꯩꯕ ꯑꯣꯏꯇꯥꯔꯒꯗꯤ ꯑꯗꯨꯝꯕꯗꯤ ꯑꯗꯨꯝ ꯄꯤꯕ꯫ ꯑꯗꯨꯒ ꯉꯁꯥꯏꯒꯤ ꯍꯥꯏꯗꯤ ꯁꯤꯒꯤ ꯔꯤꯂꯦꯁꯟꯁꯤꯞꯇꯒꯤ ꯑꯩ ꯊꯣꯛꯂꯛꯑꯒꯦ, ꯑꯩ ꯂꯩꯕ ꯉꯝꯃꯔꯣꯏ ꯈꯣꯠꯂꯔꯣꯏ ꯍꯥꯏꯔꯒꯁꯨꯀꯣ, ꯑꯗꯨꯗꯁꯨ ꯑꯗꯨꯝ ꯍꯥꯏꯗꯤꯀꯣ, ꯁꯦꯠꯅ ꯍꯥꯏꯗꯤ ꯇꯣꯉꯥꯟ ꯇꯣꯉꯥꯟꯅ ꯑꯗꯨꯝ ꯐꯖꯅ ꯆꯠꯄ ꯑꯣꯏꯅꯁꯨ ꯑꯗꯨꯝ ꯑꯣꯏꯀꯣ ꯑꯗꯨꯝ꯫ ꯑꯗꯣ ꯁꯤꯁꯤꯅ ꯀꯩꯅꯣꯒꯤ ꯑꯣꯏꯅꯀꯣ, ꯄ꯭ꯔꯦꯖꯦꯟꯒꯤ ꯑꯣꯏꯅ ꯁꯨꯝ ꯑꯣꯏꯔꯦꯅꯀꯣ꯫ ꯑꯗꯣ ꯁꯤꯗꯀꯣ ꯍꯥꯏꯗꯤ ꯖꯁꯇꯤꯁ ꯍꯥꯏꯅ ꯍꯥꯏꯀꯣ, ꯍꯥꯏꯗꯤ ꯀꯔꯃ ꯍꯥꯏꯇꯥꯔꯦꯀꯣ꯫ ꯁꯤꯗ ꯍꯥꯏ ꯀꯥꯟꯗꯗꯤ ꯍꯥꯏꯗꯤ ꯑꯩꯅ ꯇꯧꯕꯗꯨꯅ ꯑꯩꯅ ꯐꯪꯕ ꯍꯥꯏꯇꯥꯔꯦꯀꯣ꯫ ꯑꯩꯅ ꯐꯖꯅ ꯑꯗꯨꯝ ꯂꯣꯏꯅꯔꯒꯗꯤ ꯃꯤꯁꯦ ꯍꯥꯏꯇꯥꯔꯦꯀꯣ, ꯑꯗꯨꯝ ꯐꯕ ꯍꯥꯏꯇꯥꯔꯦꯀꯣ꯫ ꯑꯩꯒꯤ ꯁꯥꯏꯠꯇꯒꯤ ꯌꯥꯝꯅ ꯑꯣꯅꯦꯁ ꯑꯣꯏꯕ ꯔꯤꯂꯦꯁꯟꯁꯤꯞꯁꯦ, ꯌꯥꯝ ꯐꯖꯕ ꯔꯤꯂꯦꯁꯟꯁꯤꯞ ꯑꯃ ꯊꯝꯒꯦ ꯈꯣꯠꯀꯦ ꯍꯥꯏꯔꯒ ꯔꯤꯂꯦꯁꯟꯁꯤꯞꯇꯣ ꯀꯩꯁꯨ ꯇꯧꯔꯝꯃꯣꯏꯕ꯫ ꯍꯥꯏꯗꯤ ꯀꯩꯁꯨ ꯇꯧꯔꯝꯃꯣꯏ ꯍꯥꯏꯔꯒꯗꯤ ꯑꯩ ꯁꯤꯗ ꯑꯩꯅ ꯍꯥꯏꯁꯦꯀꯣ, ꯀꯔꯃ ꯍꯥꯏꯕꯁꯦ ꯍꯥꯏꯗꯤ ꯃꯊꯪ ꯃꯄꯣꯛ ꯍꯧꯖꯤꯛꯀꯥꯟꯗꯤ ꯅꯪꯗ꯭ꯔꯕꯅꯦ꯫ ꯑꯗꯨꯝ ꯍꯟꯗꯛ ꯂꯥꯛꯏꯕ ꯑꯗꯨꯝ ꯆꯍꯤ ꯈꯔ, ꯊꯥ ꯈꯔꯁꯦ ꯑꯗꯨꯝ ꯁꯣ ꯇꯧꯕꯅꯤꯀꯣ꯫ ꯑꯩꯅ ꯐꯅ ꯇꯧꯔꯒꯗꯤ ꯐꯅ ꯔꯤꯖꯜ ꯂꯥꯛꯄ, ꯐꯠꯇꯅ ꯇꯧꯔꯒꯗꯤ ꯐꯠꯇꯅ ꯔꯤꯖꯜ ꯂꯥꯛꯄ ꯈꯣꯠꯄ ꯑꯗꯨꯝꯕꯁꯦ ꯑꯗꯨꯝ ꯁꯣ ꯇꯧꯔꯝꯒꯅꯤꯀꯣ ꯑꯩꯈꯣꯏꯒꯤ ꯂꯥꯏꯐꯁꯤꯗ꯫ ꯍꯥꯏꯗꯤ ꯃꯤꯁꯨ ꯁꯨꯝ ꯌꯦꯡꯉꯨꯅꯦ, ꯍꯥꯏꯗꯤ ꯐꯠꯇꯅꯕ ꯇꯧꯕ ꯃꯤꯗ ꯍꯥꯏꯇꯥꯔꯦꯀꯣ, ꯑꯗꯨꯝ ꯑꯩꯈꯣꯏꯒꯤ ꯏꯃꯤꯠꯃꯛꯇꯗ, ꯑꯩꯈꯣꯏꯒꯤ ꯏꯃꯥꯡꯃꯛꯇ ꯑꯗꯨꯝ ꯎꯕꯅꯦꯕ꯫ ꯍꯥꯏꯗꯤ ꯃꯥꯅ ꯑꯩꯉꯣꯟꯗ ꯊꯃꯣꯏ, ꯍꯥꯏꯗꯤ ꯑꯩꯉꯣꯟꯗ ꯑꯀꯥꯏꯕ ꯇꯧꯈꯤꯕ ꯃꯤꯗꯣ ꯀꯩꯁꯨ ꯍꯥꯏꯇꯥꯔꯦꯀꯣ, ꯍꯦꯛꯇ ꯅꯨꯡꯉꯥꯏ ꯌꯥꯏꯐꯅ ꯄꯥꯟꯕ ꯈꯣꯠꯄ ꯑꯗꯨꯝ ꯂꯩꯇꯦꯅ ꯀꯩꯁꯨ꯫ ꯑꯩ ꯋꯥꯈꯟꯗꯗꯤ ꯑꯗꯨꯝ ꯍꯥꯏꯗꯤ ꯁꯝꯇꯥꯏꯝ ꯔꯤꯌꯦꯂꯥꯏꯁ ꯇꯧꯔꯝꯒꯅꯤꯕ, ꯑꯩꯉꯣꯟꯗ ꯃꯥꯗꯣ ꯌꯥꯝ ꯀꯥꯏꯈꯤꯕꯅꯦ, ꯑꯗꯨꯗꯨꯅ ꯍꯥꯏꯗꯤ ꯃꯥ ꯇꯧꯔꯤꯁꯦ, ꯍꯥꯏꯗꯤ ꯋꯥꯈꯜꯁꯦ ꯁꯨꯝ ꯈꯟꯖꯕꯁꯨ ꯌꯥꯎꯔꯝꯒꯅꯦꯕ꯫ ꯍꯥꯏꯗꯤ ꯉꯁꯥꯏ ꯆꯤꯟ ꯊꯣꯛꯇ꯭ꯔꯒꯁꯨ ꯑꯩꯈꯣꯏꯅ ꯁꯝꯇꯥꯏꯝ ꯁꯝꯇꯥꯏꯝ ꯈꯟꯕ ꯌꯥꯎꯕꯅꯦꯕ, ꯑꯩꯉꯣꯟꯗ ꯀꯥꯏꯈꯤꯕ ꯃꯤꯅꯦ, ꯑꯗꯨꯅ ꯍꯥꯏꯗꯤ ꯃꯥ ꯍꯧꯖꯤꯛꯐꯥꯎ ꯃꯥꯅ ꯂꯩꯔꯤꯕ ꯃꯑꯣꯡꯁꯦ ꯁꯤꯅꯒ ꯍꯥꯏꯗꯤ ꯑꯩꯈꯣꯏꯅ ꯋꯥꯈꯟꯗ ꯑꯗꯣ ꯈꯟꯕꯗꯤ ꯂꯩ, ꯑꯗꯣ ꯈꯟꯒꯅꯨꯀꯣ ꯁꯤꯒꯨꯝꯕꯁꯦ꯫ ꯑꯩꯅ ꯁꯨꯝ ꯍꯥꯏꯕꯨꯗꯤ ꯍꯥꯏꯔꯦꯀꯣ꯫ ꯑꯗꯣ ꯍꯥꯏꯗꯤ ꯁꯤꯁꯦ ꯈꯟꯗꯕ ꯉꯝꯃꯀꯥꯟꯗꯅꯦꯕ ꯑꯩꯈꯣꯏꯅ ꯌꯥꯝꯅ ꯀꯩꯅꯣ ꯇꯧꯗꯣꯏꯁꯦ꯫ ꯍꯥꯏꯗꯤ ꯑꯩꯉꯣꯟꯗ ꯐꯅ ꯀꯥꯏꯈꯤꯕ ꯈꯣꯠꯈꯤꯕ ꯃꯤ ꯂꯩꯔꯒꯁꯨꯀꯣ, ꯍꯥꯏꯗꯤ ꯑꯩꯅ ꯍꯥꯏꯇꯥꯔꯦꯀꯣ, ꯃꯤꯗꯣ ꯉꯥꯛꯄꯤꯕ ꯉꯝꯕꯒꯤ ꯀꯩꯅꯣ ꯂꯩꯔꯒꯗꯤꯀꯣ, ꯄꯨꯟꯁꯤꯁꯦ ꯌꯥꯝ ꯊꯤꯅ ꯁ꯭ꯃꯨꯠꯂꯤ ꯆꯠꯀꯅꯤꯕ꯫ ꯍꯥꯏꯗꯤ ꯃꯦꯗꯤꯇꯦꯁꯟ ꯇꯧꯕ ꯃꯇꯝꯁꯤꯗꯀꯣ, ꯁꯝꯇꯥꯏꯝ ꯑꯩ ꯁꯤꯗ ꯈꯤꯇꯪ ꯈꯔ ꯑꯦꯛꯁꯄ꯭ꯂꯦꯟ ꯇꯧꯔꯒꯦꯀꯣ꯫ ꯃꯦꯗꯤꯇꯦꯠ ꯇꯧꯕ ꯃꯇꯝꯁꯤꯗ ꯁꯨꯃꯥꯏꯅ ꯑꯩꯈꯣꯏꯅ ꯈꯟꯕꯤꯕ ꯍꯥꯏꯇꯥꯔꯦꯀꯣ, ꯑꯩꯉꯣꯟꯗ ꯐꯅ ꯀꯥꯏꯒꯦꯔꯥ, ꯐꯅ ꯀꯩꯅꯣ ꯇꯧꯒꯦꯔꯥ, ꯑꯩꯅ ꯅꯪꯕꯨ ꯉꯥꯛꯄꯤꯔꯦ ꯈꯣꯠꯄꯤꯔꯦ ꯀꯥꯏꯅꯀꯣ ꯋꯥꯈꯜꯁꯦ ꯉꯥꯛꯄꯤꯈ꯭ꯔꯤꯕ ꯍꯥꯏꯕꯁꯤꯅ ꯈ꯭ꯋꯥꯏꯗꯒꯤ ꯀꯩꯅꯣ ꯇꯧꯕꯅꯦꯕ꯫ ꯑꯪꯀ ꯉꯁꯥꯏꯒꯤ ꯃꯥꯒꯤ ꯀꯩꯅꯣ ꯑꯣꯏꯕ ꯍꯥꯏꯇꯥꯔꯦꯀꯣ, ꯅꯦꯒꯦꯇꯤꯞ ꯑꯦꯅꯔꯖꯤ ꯀꯩꯅꯣ ꯃꯌꯥꯝꯗꯣ ꯆꯪꯍꯜꯂꯣꯏꯒꯦ ꯍꯥꯏꯔꯒꯗꯤꯀꯣ, ꯅꯪꯅ ꯑꯩꯉꯣꯟꯗ ꯐꯅ ꯀꯥꯏꯒꯦꯔꯥ, ꯐꯅ ꯀꯩꯅꯣ ꯇꯧꯒꯦꯔꯥ, ꯑꯩꯅ ꯅꯪꯕꯨ ꯉꯥꯛꯄꯤꯔꯦ ꯈꯣꯠꯄꯤꯔꯦ ꯀꯥꯏꯅ ꯋꯥꯈꯜꯁꯤꯗꯀꯣ, ꯍꯥꯏꯗꯤ ꯑꯩꯈꯣꯏꯅ ꯃꯦꯗꯤꯇꯦꯁꯟ ꯇꯧꯕ ꯃꯇꯝꯁꯤꯗ ꯑꯗꯨꯒꯤ ꯄꯣꯠꯇꯣ ꯈꯜꯂꯣꯕ꯫ ꯁꯤ ꯂꯩꯔꯦꯀꯣ꯫ ꯑꯅꯤꯁꯨꯕꯁꯤꯅ, ꯑꯗꯨ ꯂꯥꯛꯀꯗꯧꯔꯤꯕ ꯍꯥꯏꯇꯥꯔꯦꯀꯣ, ꯍꯥꯏꯗꯤ ꯁꯨꯝ ꯌꯨꯝ ꯀꯩ ꯄꯥꯟꯗ꯭ꯔꯤꯕ ꯈꯣꯠꯇ꯭ꯔꯤꯕ ꯃꯤꯒꯤ ꯍꯥꯏꯔꯁꯤꯀꯣ꯫ ꯑꯩꯈꯣꯏꯒꯤ ꯁꯤꯗ ꯑꯃꯅ ꯑꯃꯨꯛ ꯀꯩ ꯍꯥꯏꯒꯦ ꯍꯥꯏ ꯀꯥꯟꯁꯤꯗꯀꯣ, ꯂꯥꯛꯀꯗꯧꯔꯤꯕ ꯍꯥꯏꯗꯤ ꯐ꯭ꯌꯨꯆꯔꯒꯤꯗ ꯍꯥꯏꯇꯥꯔꯦꯀꯣ, ꯐ꯭ꯌꯨꯆꯔꯒꯤꯗ ꯑꯩꯒꯤ ꯂꯥꯏꯐ ꯄꯥꯔꯠꯅꯔ ꯀꯔꯤ ꯀꯔꯥ ꯁꯤꯒꯨꯝꯕ ꯃꯌꯥꯝꯁꯦꯀꯣ, ꯍꯥꯏꯗꯤ ꯑꯩꯉꯣꯟꯗ ꯒꯥꯏꯗ ꯇꯧꯕꯤꯕ ꯃꯤ ꯑꯣꯏꯅ ꯍꯥꯏꯇꯥꯔꯦꯀꯣ, ꯑꯩꯉꯣꯟꯗ ꯒꯥꯏꯗ ꯇꯧꯕꯤꯕ ꯃꯤ ꯍꯥꯏꯇꯥꯔꯦ, ꯍꯥꯏꯗꯤ ꯃꯦꯟꯇꯣꯔꯒꯤ ꯇꯥꯏꯞꯇ ꯍꯥꯏꯇꯥꯔꯦꯀꯣ, ꯑꯣꯖꯥ ꯒꯨꯔꯨꯒꯤ ꯇꯥꯏꯞꯇ ꯑꯣꯏꯅ, ꯍꯥꯏꯗꯤ ꯑꯩꯉꯣꯟꯗ ꯒꯥꯏꯗ ꯇꯧꯕꯤꯕ ꯃꯤ ꯑꯣꯏꯅꯁꯨ ꯂꯥꯛꯀꯅꯤꯀꯣ ꯁꯣꯝꯒꯤ ꯂꯥꯏꯐꯇ꯫ ꯍꯥꯏꯗꯤ ꯁꯤꯗ ꯑꯍꯨꯝꯁꯨꯕ ꯂꯥꯛꯏꯁꯦꯀꯣ, ꯌꯥꯝ ꯐꯖꯅ ꯂꯥꯛꯑꯦꯀꯣ꯫ ꯍꯥꯏꯗꯤ ꯁꯤꯁꯦ ꯑꯩꯈꯣꯏꯅ ꯐ꯭ꯌꯨꯆꯔ ꯀꯥꯔꯠꯅꯦ ꯍꯥꯏꯅ ꯑꯗꯨꯃꯥꯏꯅ ꯈꯟꯕꯤꯕ ꯌꯥꯏꯀꯣ꯫ ꯁꯤꯁꯦ ꯐ꯭ꯌꯨꯆꯔ ꯃꯄꯥꯗ ꯂꯩꯕꯅꯤꯀꯣ ꯁꯤꯁꯦ꯫ ꯑꯗꯨꯗꯨꯅ ꯍꯥꯏꯇꯥꯔꯦ, ꯑꯩꯒꯤ ꯄꯥꯔꯠꯅꯔꯁꯦ ꯑꯩꯉꯣꯟꯗ ꯇꯥꯛꯄꯤ ꯇꯝꯕꯤꯕ ꯑꯣꯏꯕ, ꯑꯩꯉꯣꯟꯗ ꯒꯥꯏꯗ ꯇꯧꯕꯤꯕ ꯈꯣꯠꯄꯤꯕ ꯑꯗꯨꯃꯥꯏꯅꯁꯨ ꯑꯣꯏꯅ ꯑꯣꯏꯒꯅꯤ꯫ ꯌꯥꯝ ꯑꯟꯗꯔꯁꯇꯦꯟꯗꯤꯡ ꯂꯩꯕ ꯍꯥꯏꯇꯥꯔꯦ, ꯌꯥꯝꯅ ꯀꯥꯝ ꯑꯣꯏꯕ ꯄꯔꯁꯟꯒꯨꯝꯕꯁꯨ ꯑꯣꯏꯀꯣ꯫ ꯍꯥꯏꯗꯤ ꯁꯨꯝ ꯈꯪꯗ꯭ꯔꯤꯕ ꯃꯤꯉꯩꯒꯤ ꯑꯣꯏꯅ ꯍꯥꯏꯔꯒꯁꯨꯀꯣ, ꯈꯪꯗ꯭ꯔꯤꯕ ꯍꯥꯏꯇꯥꯔꯦ, ꯑꯩꯒꯤ ꯐ꯭ꯌꯨꯆꯔ ꯂꯥꯏꯐ ꯄꯥꯔꯠꯅꯔꯁꯦ ꯀꯃꯥꯏꯅ ꯇꯧꯒꯗꯒꯦ ꯈꯣꯠꯀꯗꯒꯦ ꯀꯥꯏꯅ ꯈꯟꯕ ꯈꯣꯠꯄ, ꯑꯗꯨ ꯍꯥꯏꯗꯤ ꯐꯅ ꯑꯗꯨꯝ ꯂꯥꯛꯀꯅꯤ꯫ ꯑꯗꯨꯒ ꯁꯤꯗ ꯑꯩꯈꯣꯏꯒꯤ ꯍꯥꯏꯗꯤ ꯁꯨꯝ ꯑꯩꯈꯣꯏꯅ ꯇꯧꯔꯣꯏꯗꯕ ꯄꯣꯠ ꯍꯥꯏꯔꯒꯗꯤ ꯀꯩꯅꯣ ꯍꯥꯏ ꯀꯥꯟꯁꯤꯗ, ꯍꯥꯏꯗꯤ ꯋꯥꯈꯜꯁꯦ ꯍꯧꯖꯤꯛ ꯍꯥꯏꯇꯥꯔꯦꯀꯣ, ꯍꯥꯏꯗꯤ ꯁꯥꯟꯇꯤ ꯀꯌꯥ ꯂꯩꯇꯦꯀꯣ, ꯍꯥꯏꯗꯤ ꯋꯥꯈꯜꯁꯦ ꯈꯤꯇꯪ ꯀꯩꯅꯣ ꯇꯧꯔꯝꯒꯅꯦꯕ, ꯃꯦꯟꯇꯦꯜ ꯗꯤꯁꯇꯔꯕ ꯑꯣꯏꯕꯗꯣ ꯍꯥꯏꯇꯥꯔꯦꯀꯣ꯫ ꯑꯩꯒꯤ ꯋꯥꯔꯛꯂꯣꯗꯅꯅꯤ ꯈꯪꯗꯦ, ꯑꯩꯒꯤ ꯄ꯭ꯔꯣꯕ꯭ꯂꯦꯝ, ꯑꯩꯒꯤ ꯏꯃꯨꯡꯗ ꯀꯩꯗ ꯂꯩꯕꯅꯤ ꯈꯪꯗꯦ, ꯑꯗꯨꯒ ꯊꯕꯛ ꯏꯪꯈꯥꯡꯒꯤꯅꯤ ꯈꯪꯗꯦꯀꯣ, ꯈꯤꯇꯪ ꯁ꯭ꯇ꯭ꯔꯦꯁꯇꯤ ꯂꯩꯀꯣ꯫ ꯑꯗꯣ ꯁ꯭ꯇ꯭ꯔꯦꯁ ꯂꯩꯕꯁꯦꯀꯣ, ꯍꯥꯏꯗꯤ ꯃꯥꯏꯟꯁꯦ ꯈꯤꯇꯪ ꯗꯥꯏꯚꯔꯠ ꯇꯧꯅꯕ ꯇꯧꯕꯤꯌꯣ ꯍꯥꯏꯇꯥꯔꯦꯀꯣ꯫ ꯍꯥꯏꯗꯤ ꯃꯥꯏꯟꯁꯦ ꯗꯥꯏꯚꯔꯠ ꯇꯧꯕꯤꯕ, ꯑꯗꯨꯒ ꯉꯁꯥꯏ ꯊꯣꯠ ꯍꯥꯏꯇꯥꯔꯦꯀꯣ, ꯋꯥꯈꯜꯁꯦ ꯍꯥꯏꯇꯥꯔꯦꯀꯣ, ꯅꯦꯒꯦꯇꯤꯞꯀꯨꯝꯕ ꯊꯣꯠꯁꯀꯨꯝꯕ ꯌꯥꯝ ꯂꯥꯛꯑꯒꯗꯤ ꯔꯤꯄ꯭ꯂꯦꯁ ꯇꯧꯕꯤꯕ ꯄꯣꯖꯤꯇꯤꯞ ꯊꯣꯠꯁꯅꯀꯣ꯫ ꯑꯗꯨꯒ ꯂꯥꯁꯀꯤ ꯑꯣꯏꯅ ꯍꯥꯏꯔꯒꯗ ꯑꯥꯎꯠꯀꯝ ꯀꯥꯔꯠꯁꯨ ꯌꯥꯝ ꯐꯖꯅ ꯂꯥꯛꯑꯦꯀꯣ꯫ ꯑꯥꯎꯠꯀꯝ ꯀꯥꯔꯠꯁꯤꯁꯨ ꯍꯥꯏꯗꯤ ꯂꯥꯛꯄ ꯄꯤꯕ ꯍꯥꯏꯇꯥꯔꯦꯀꯣ꯫ ꯂꯥꯛꯄ ꯄꯤꯕꯁꯦ ꯍꯥꯏꯗꯤ ꯉꯁꯥꯏ ꯊꯕꯛ ꯏꯪꯈꯥꯡ ꯌꯦꯡꯕꯗ ꯅꯠꯇꯕꯅꯤꯅ, ꯔꯤꯂꯦꯁꯟꯁꯤꯞꯀꯤꯗ ꯍꯥꯏꯔꯒꯁꯨꯀꯣ, ꯃꯤ ꯑꯐꯕ ꯂꯥꯛꯄ, ꯂꯨꯍꯣꯡ ꯀꯩꯍꯣꯡꯕ ꯄꯤꯕ, ꯑꯗꯨꯒ ꯍꯧꯖꯤꯛ ꯂꯩꯔꯤꯕ ꯔꯤꯂꯦꯁꯟꯁꯤꯞꯇ ꯍꯥꯏꯇꯥꯔꯦꯀꯣ, ꯑꯗꯨꯁꯨ ꯍꯦꯟꯅ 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 ꯐꯒꯠꯂꯛꯄ ꯑꯣꯏꯅ ꯑꯣꯏꯀꯣ꯫ ꯑꯗꯨ ꯁꯤꯗ ꯂꯩꯔꯦ ꯑꯩꯈꯣꯏꯒꯤ ꯑꯍꯥꯟꯕꯒꯤ ꯀꯩꯅꯣꯒꯤ ꯍꯥꯏꯇꯥꯔꯦꯀꯣ, ꯍꯥꯏꯗꯤ ꯀ꯭ꯂꯤꯌꯔ ꯀ꯭ꯋꯥꯔꯠꯁ ꯈꯟꯕꯉꯩꯒꯤ ꯑꯣꯏꯅ ꯍꯥꯏꯔꯒꯗꯤꯀꯣ꯫ ꯃꯊꯪꯒꯤ ꯑꯃꯨꯛ ꯌꯦꯡꯃꯤꯟꯅꯔꯁꯤꯀꯣ꯫ ꯃꯊꯪꯒꯤꯁꯤꯅ ꯑꯩꯈꯣꯏꯒꯤ ꯑꯦꯃꯦꯊꯤꯁ ꯂꯧꯔꯒ ꯌꯦꯡꯉꯁꯦꯀꯣ, ꯑꯦꯃꯦꯊꯤꯁꯀꯤ ꯀ꯭ꯔꯤꯁꯇꯜꯁꯦ꯫ ꯁꯤ ꯂꯩꯔꯦ ꯑꯩꯈꯣꯏꯒꯤ ꯀꯥꯔꯠ ꯃꯉꯥꯁꯦꯀꯣ꯫ ꯀꯥꯔꯠ ꯃꯉꯥꯁꯦ ꯍꯧꯔꯛꯄꯗꯗꯤ ꯈꯔ ꯅꯨꯡꯉꯥꯏꯇ꯭ꯔꯦꯀꯣ꯫ ꯍꯧꯔꯛꯄ ꯈꯔ ꯅꯨꯡꯉꯥꯏꯇꯦ ꯍꯥꯏꯔꯒꯗꯤ ꯍꯧꯈꯤꯕꯒꯨꯝꯕ, ꯑꯗ ꯍꯧꯖꯤꯛꯁꯨ ꯉꯥꯏꯔꯦꯀꯣ, ꯈꯤꯇꯪ ꯈꯔ ꯀꯩꯅꯣ ꯇꯧꯔꯤꯀꯣ꯫ ꯑꯗꯣ ꯐꯔꯣꯏꯗꯕ꯭ꯔꯥ ꯍꯥꯏꯔꯒꯗꯤ ꯐꯗꯤ ꯐꯒꯠꯂꯦꯀꯣ꯫ ꯑꯍꯥꯟꯕꯗ ꯁꯨꯝ ꯍꯥꯏꯔꯁꯦꯀꯣ, ꯍꯥꯏꯗꯤ ꯁꯨꯝ ꯀꯩꯅꯣꯒꯤ ꯍꯥꯟꯅ ꯍꯥꯏꯔꯁꯦꯕ, ꯌꯨꯝ ꯄꯥꯟꯗ꯭ꯔꯤꯕꯉꯩꯒꯤ ꯑꯣꯏꯅ ꯍꯥꯏꯔꯁꯦꯀꯣ꯫ ꯍꯥꯏꯗꯤ ꯃꯤꯁꯦ ꯂꯥꯛꯄ ꯃꯇꯝꯗꯀꯣ, ꯍꯥꯏꯗꯤ ꯅꯪꯒꯤ ꯔꯦꯄꯨꯇꯦꯁꯟ ꯌꯦꯡꯉꯒ ꯍꯥꯏꯇꯥꯔꯦꯀꯣ, ꯅꯪꯒꯤ ꯔꯦꯄꯨꯇꯦꯁꯟ ꯌꯦꯡꯉꯒ, ꯍꯥꯏꯗꯤ ꯅꯪꯒꯤ ꯁ꯭ꯇꯦꯇꯁ ꯌꯦꯡꯉꯒ ꯂꯥꯛꯄ ꯈꯣꯠꯄ ꯑꯗꯨꯃꯥꯏꯅ ꯑꯣꯏꯅ ꯑꯣꯏꯒꯅꯦꯕ꯫ ꯍꯥꯏꯗꯤ ꯅꯨꯡꯁꯤꯕ ꯍꯥꯏꯇꯥꯔꯦꯀꯣ, ꯃꯤꯁꯦ ꯅꯨꯡꯁꯤꯕꯒ ꯄꯥꯝꯕꯒ ꯈꯦꯠꯅꯩꯅꯀꯣ꯫ ꯍꯥꯏꯗꯤ ꯑꯩꯉꯣꯟꯗ ꯄꯥꯝꯕ ꯑꯣꯏꯅ ꯑꯣꯏꯕꯗꯣ ꯃꯤꯁꯤꯡꯁꯤꯅ ꯍꯥꯏꯇꯥꯔꯦꯀꯣ, ꯑꯦꯇ꯭ꯔꯦꯛ ꯇꯧꯕ ꯑꯗꯨꯃꯥꯏꯅ ꯑꯣꯏꯅ ꯑꯣꯏꯕ꯫ ꯍꯥꯏꯗꯤ ꯃꯥꯒ ꯂꯣꯏꯅꯔꯒꯗꯤ ꯑꯩꯉꯣꯟꯗ ꯀꯥꯟꯅꯕ ꯐꯪꯅꯤ, ꯑꯩꯉꯣꯟꯗꯒꯤ, ꯍꯥꯏꯗꯤ ꯃꯤꯗꯨꯗꯒꯤ ꯕꯦꯅꯤꯐꯤꯠ ꯐꯪꯅꯤ ꯀꯥꯏꯅ ꯑꯗꯨꯃꯥꯏꯅ ꯈꯜꯂꯒ ꯂꯥꯛꯄ ꯑꯣꯏꯅꯁꯨ ꯇꯧꯋꯦꯀꯣ꯫ ꯁꯤꯁꯤꯅ ꯑꯩꯈꯣꯏꯒꯤ ꯀꯩꯅꯣꯒꯤ ꯍꯥꯏꯇꯥꯔꯦꯀꯣ, ꯑꯟꯃꯦꯔꯤꯠꯉꯩꯒꯤ ꯍꯥꯏꯇꯥꯔꯦꯀꯣ, ꯃꯤꯁꯦ ꯍꯧꯈꯤꯕ ꯁꯨꯝ ꯑꯩꯉꯣꯟꯗ ꯑꯩꯒꯤ ꯂꯥꯏꯐꯇ ꯂꯥꯛꯄꯉꯩꯁꯦ ꯑꯗꯨꯃꯥꯏꯅ ꯑꯣꯏꯅ ꯇꯧꯕꯗꯣ, ꯍꯥꯏꯗꯤ ꯃꯁꯥꯒꯤ ꯕꯦꯅꯤꯐꯤꯠ ꯌꯦꯡꯉꯒ ꯂꯥꯛꯄ ꯑꯗꯨꯃꯥꯏꯅ ꯑꯣꯏꯅ ꯑꯣꯏꯕꯗꯣ꯫ ꯑꯗꯣ ꯍꯧꯖꯤꯛꯁꯦꯀꯣ, ꯍꯧꯖꯤꯛꯁꯦ ꯍꯥꯏꯇꯥꯔꯦꯀꯣ, ꯍꯧꯖꯤꯛꯁꯦ ꯀꯅꯥꯝꯇ ꯀꯩꯝ ꯂꯩꯇꯦ ꯀꯥꯏꯅ ꯈꯜꯂꯁꯦꯕ ꯔꯤꯂꯦꯁꯟꯁꯤꯞꯁꯦꯀꯣ꯫ ꯂꯩꯇꯦ ꯍꯥꯏꯔꯒꯁꯨꯀꯣ, ꯍꯧꯖꯤꯛ ꯂꯥꯛꯀꯗꯧꯔꯤꯕ ꯊꯥ 2-3ꯁꯤꯗꯗꯤ ꯍꯥꯏꯗꯤ ꯂꯥꯛꯇꯤ ꯂꯥꯛꯀꯅꯤꯕ ꯑꯩꯒꯤꯗꯃꯛꯇ ꯍꯥꯏꯇꯥꯔꯦꯀꯣ꯫ ꯑꯩꯒꯤꯗꯃꯛꯇ ꯃꯤꯒꯨꯝꯕ ꯂꯥꯛꯄ ꯈꯣꯠꯄ ꯑꯗꯨꯃꯥꯏꯅꯗꯤ ꯄꯤꯔꯤ꯫ ꯑꯗꯨꯒ ꯀꯩꯅꯣ ꯍꯥꯏꯇꯥꯔꯦꯀꯣ, ꯁꯤꯗ ꯃꯦꯅꯤꯐꯦꯁꯇꯦꯁꯟꯒꯨꯝꯕ ꯇꯧ ꯈꯣꯠꯂꯣ ꯍꯥꯏꯀꯣ, ꯇꯧꯗꯦꯀꯣ ꯏꯁꯥꯅ ꯈꯔꯀꯣ꯫ ꯑꯗꯨꯗꯨꯅ ꯈꯤꯇꯪ ꯄ꯭ꯔꯦꯛꯇꯤꯁ ꯇꯧꯕꯤꯌꯨꯀꯣ, ꯃꯦꯅꯤꯐꯦꯁꯇꯦꯁꯟꯒꯨꯝꯕꯁꯦ ꯄ꯭ꯔꯦꯛꯇꯤꯁ ꯇꯧꯕꯤꯕ꯫ ꯑꯗꯨꯒꯤ ꯃꯇꯨꯡꯗ ꯍꯥꯏꯇꯥꯔꯦꯀꯣ, ꯀꯩꯅꯣꯁꯨ ꯑꯣꯏ ꯍꯥꯏꯐꯦꯠꯇꯪꯀꯣ, ꯍꯥꯏꯗꯤ ꯂꯣꯡ ꯗꯤꯁꯇꯦꯟꯁ ꯔꯤꯂꯦꯁꯟꯁꯤꯞꯀꯨꯝꯕꯁꯨ ꯑꯗꯨꯝꯕꯁꯨ ꯄꯤꯀꯣ, ꯄꯤꯕꯕꯨꯗꯤ꯫ ꯍꯥꯏꯗꯤ ꯍꯥꯟꯅ ꯁꯨꯝ ꯃꯤ ꯂꯩꯕ ꯑꯣꯏꯇꯥꯔꯒꯁꯨ, ꯍꯥꯏꯗꯤ ꯗꯤꯁꯇꯦꯟꯁꯁꯦ ꯈꯤꯇꯪ ꯂꯥꯞꯅꯒ ꯂꯩꯕ ꯈꯣꯠꯄ ꯑꯗꯨꯝꯕꯁꯨ ꯈꯤꯇꯪꯗꯤ ꯂꯩꯀꯣ꯫ ꯑꯗꯨꯒ ꯑꯃꯨꯛ ꯃꯦꯔꯤꯠꯉꯩꯒꯤ ꯀꯩꯒꯤ ꯍꯥꯏꯔꯒꯗꯤꯀꯣ, ꯀꯩꯅꯣ ꯇꯧꯕ ꯍꯥꯏꯇꯥꯔꯦꯀꯣ, ꯍꯁꯕꯦꯟꯒꯤ ꯃꯇꯥꯡꯗꯒ ꯁꯨꯝ ꯍꯥꯏꯔꯛꯑꯒꯗꯤ ꯈꯤꯇꯪ ꯃꯉꯥꯎ ꯊꯤꯕ ꯀꯥꯏ ꯍꯥꯏꯇꯥꯔꯦꯀꯣ꯫ ꯏꯆꯝ ꯆꯝꯅ ꯁꯨꯝ ꯍꯥꯏꯔꯕꯗꯀꯣ, ꯑꯗꯨꯃꯥꯏꯅ ꯈꯤꯇꯪ ꯑꯣꯏꯀꯣ꯫ ꯑꯗꯨ ꯍꯥꯏꯗꯤ ꯒ꯭ꯌꯥꯟꯕꯨꯗꯤ ꯇꯥꯔꯛꯀꯅꯤ ꯑꯗꯨꯃꯥꯏꯅ ꯂꯩꯕ ꯑꯣꯏꯔꯒꯗꯤꯀꯣ꯫ ꯈꯤꯇꯪ ꯀꯥꯔꯠꯁꯤꯒꯤ ꯖꯦꯅꯔꯦꯜꯅꯤꯅ ꯍꯥꯏꯗꯤ ꯍꯥꯏꯐꯦꯠ ꯑꯔꯥꯛ ꯑꯔꯥꯛꯄꯗꯨꯅꯤꯀꯣ ꯑꯩꯅ ꯍꯥꯏꯁꯦ, ꯈꯤꯇꯪ ꯃꯉꯥꯎ ꯊꯤꯕ ꯈꯣꯠꯄ ꯑꯗꯨꯃꯥꯏꯅ ꯑꯣꯏꯅ ꯑꯣꯏꯕꯗꯣ꯫ ꯑꯗꯒꯤ ꯁꯨꯝ ꯄꯥꯝꯗꯕ ꯍꯥꯏꯇꯥꯔꯦꯀꯣ, ꯄꯥꯝꯗꯕ ꯅꯤꯁꯥꯒꯨꯝꯕ ꯀꯩꯒꯨꯝꯕ ꯆꯥꯕ ꯈꯣꯠꯄ ꯑꯗꯨꯃꯥꯏꯅ ꯍꯧꯖꯤꯛꯇꯤ ꯅꯠꯇꯦꯀꯣ, ꯍꯥꯟꯅꯒꯤꯅꯤꯀꯣ ꯍꯥꯏꯁꯦ, ꯍꯧꯖꯤꯛ ꯍꯧꯈꯤꯕ ꯄꯥꯁꯇꯅꯦꯕ ꯂꯥꯛꯏꯁꯦ, ꯐꯠꯇꯕ ꯂꯥꯛꯏꯁꯦꯀꯣ꯫ ꯍꯥꯏꯗꯤ ꯍꯧꯖꯤꯛꯀꯤ ꯑꯣꯏꯅꯗꯤ ꯀꯩꯁꯨ ꯊꯣꯏꯗꯣꯛꯄ ꯌꯥꯝ ꯀꯥ ꯍꯦꯟꯅ ꯇꯧꯔꯝꯃꯣꯏꯀꯣ, ꯃꯃꯥꯡꯒꯤꯗꯧꯅꯗꯤ ꯇꯧꯔꯝꯃꯣꯏ, ꯍꯧꯖꯤꯛꯄꯨꯗꯤ ꯐꯔꯝꯒꯅꯤ꯫ ꯃꯃꯥꯡꯗ ꯈꯤꯇꯪ ꯍꯥꯏꯇꯥꯔꯦ, ꯑꯩꯅ ꯄꯥꯝꯗꯕ ꯈꯣꯠꯇꯕꯁꯦ ꯑꯗꯨꯝ ꯇꯧꯈꯤꯕ ꯑꯣꯏꯕꯗꯣ, ꯑꯗꯨꯃꯥꯏꯅ ꯑꯣꯏꯅ ꯑꯣꯏꯌꯦꯕꯀꯣ꯫ ꯑꯗꯣ ꯇꯨꯡꯒꯤ ꯑꯣꯏꯅ ꯍꯥꯏꯔꯒꯗꯤ ꯌꯥꯅꯕ, ꯃ꯭ꯌꯨꯆꯨꯋꯦꯜ ꯑꯟꯗꯔꯁꯇꯦꯟꯗꯤꯡ ꯀꯩꯀꯥ ꯁꯤꯒꯨꯝꯕ ꯃꯌꯥꯝꯁꯦ ꯍꯥꯏꯇꯥꯔꯦꯀꯣ, ꯍꯥꯏꯗꯤ ꯑꯃꯅ ꯑꯃꯒꯤ ꯋꯥ ꯇꯥꯕꯤꯕ, ꯍꯥꯏꯗꯤ ꯑꯟꯗꯔꯁꯇꯦꯟꯗꯤꯡ ꯂꯥꯛꯄ ꯈꯣꯠꯄ ꯑꯗꯨꯃꯥꯏꯅꯗꯤ ꯑꯣꯏ꯫ ꯑꯗꯣ ꯌꯥꯝꯅ ꯅꯨꯡꯉꯥꯏꯈꯤꯗꯕ ꯈꯣꯠꯈꯤꯕ ꯑꯣꯏꯔꯗꯤ, ꯍꯥꯏꯗꯤ ꯂꯣꯏꯁꯤꯟꯕ ꯐꯥꯎꯗ ꯌꯥꯎꯔꯝꯒꯅꯤꯀꯣ, ꯔꯤꯂꯦꯁꯟꯁꯤꯞꯁꯦ ꯄꯨꯔꯥ ꯗꯦꯗ ꯑꯦꯟ ꯇꯧꯈꯤꯕ ꯍꯥꯏꯇꯥꯔꯦꯀꯣ, ꯂꯣꯏꯈꯤꯕ ꯈꯣꯠꯈꯤꯕ ꯑꯗꯨꯝꯕ ꯐꯥꯎ ꯌꯥꯎꯔꯝꯒꯅꯤ꯫ ꯑꯗꯨꯕꯨ ꯍꯥꯏꯗꯤ ꯇꯨꯡꯗ ꯂꯥꯛꯀꯗꯕꯗꯤ ꯍꯥꯏꯇꯥꯔꯦꯀꯣ, ꯇꯨꯡꯗ ꯂꯥꯛꯀꯗꯕ ꯐ꯭ꯌꯨꯆꯔ ꯀꯩꯀꯥ ꯍꯥꯏꯇꯥꯔꯦ, ꯁꯤꯗ ꯂꯣꯏꯕ ꯅꯠꯇꯦꯕ ꯔꯤꯂꯦꯁꯟ, ꯀꯩꯅꯣ, ꯑꯩꯒꯤ ꯂꯥꯏꯐꯁꯦ, ꯑꯩꯒꯤ ꯀꯩꯅꯣꯁꯤꯗ ꯂꯣꯏꯕ ꯅꯠꯇꯦꯕ꯫ ꯑꯩꯉꯣꯟꯗ ꯃꯤ ꯑꯃ ꯂꯥꯛꯑꯒ, ꯍꯥꯏꯗꯤ ꯃꯇꯦꯡꯒꯨꯝꯕ ꯅꯠꯇ꯭ꯔꯒ ꯍꯥꯏꯗꯤ ꯃꯤ ꯑꯃ, ꯍꯥꯏꯗꯤ ꯑꯗꯣ ꯑꯀꯣꯟꯕ ꯂꯥꯛꯀꯗꯣꯔꯤꯕ ꯃꯤ ꯍꯥꯏꯇꯥꯔꯦꯀꯣ, ꯑꯩꯒꯤ ꯂꯥꯏꯐꯇ, ꯍꯥꯏꯗꯤ ꯏꯃꯥꯟꯅꯕ ꯑꯣꯏꯒꯦꯔꯥ, ꯏꯃꯥꯟꯅꯕꯤ ꯑꯣꯏꯒꯦꯔꯥ, ꯍꯥꯏꯗꯤ ꯀꯩꯅꯣꯝꯃ ꯂꯥꯛꯄ ꯃꯇꯝꯁꯤꯗꯗꯤ ꯑꯩꯉꯣꯟꯗꯗꯤ ꯍꯥꯏꯗꯤ ꯑꯩꯒꯤ ꯀꯥꯟꯅꯕ ꯄꯤꯕꯤꯕꯗꯣ ꯑꯗꯨꯃꯥꯏꯅ ꯑꯣꯏꯅ ꯑꯣꯏꯕ ꯍꯥꯏꯇꯥꯔꯦ꯫ ꯑꯗꯨꯗꯨꯅꯀꯣ, ꯍꯥꯏꯗꯤ ꯁꯨꯃꯥꯏꯅꯒꯨꯝꯕ ꯍꯥꯏꯗꯤ ꯔꯤꯂꯦꯁꯟꯁꯤꯞ ꯅꯨꯡꯉꯥꯏꯈꯤꯗꯕ ꯈꯣꯠꯇꯕ ꯂꯩꯔꯒꯗꯤ ꯃꯦꯅꯤꯐꯦꯁꯇꯦꯁꯟꯒꯨꯝꯕꯁꯦ ꯇꯧꯀꯣ꯫ ꯃꯦꯅꯤꯐꯦꯁꯇꯦꯁꯟꯁꯦ ꯀꯌꯥ ꯍꯥꯏꯗꯤ ꯃꯇꯝ ꯐꯪꯗꯕꯅ ꯇꯧꯗꯕ꯭ꯔꯥ ꯈꯪꯗꯦ, ꯅꯠꯇ꯭ꯔꯒ ꯀꯃꯥꯏꯅ ꯇꯧꯔꯤꯅꯣ ꯈꯪꯗꯦꯀꯣ꯫ ꯑꯗꯣ ꯃꯇꯨꯡ ꯂꯥꯛꯄ ꯃꯇꯝꯗꯗꯤ ꯍꯥꯏꯗꯤ ꯃꯦꯅꯤꯐꯦꯁꯇꯦꯁꯟꯁꯦ ꯈꯤꯇꯪ ꯇꯧꯕꯤꯌꯣꯕ ꯁꯨꯝ, ꯍꯥꯏꯗꯤ ꯃꯦꯅꯤꯐꯦꯁꯇꯦꯁꯟ ꯇꯧꯑꯣꯅ ꯍꯥꯏꯕꯁꯤꯗ ꯑꯩ ꯍꯥꯟꯅ ꯇꯧꯗꯕ ꯈꯛꯇ ꯉꯥꯏꯔꯦꯀꯣ꯫ ꯑꯗꯨꯒ ꯍꯥꯏꯗꯤ ꯃꯤꯉꯣꯟꯗꯒꯤ ꯍꯥꯏꯇꯥꯔꯦꯀꯣ, ꯃꯤ ꯑꯇꯣꯞꯄ ꯑꯃ, ꯃꯤ ꯑꯇꯣꯞꯄ ꯍꯥꯏꯗꯤ ꯀꯅꯥ, ꯃꯤ ꯑꯃꯒꯤ ꯊ꯭ꯔꯨꯗꯩ ꯅꯠꯇ꯭ꯔꯒ ꯑꯃꯒꯤ ꯊ꯭ꯔꯨꯗꯒꯤ ꯑꯩꯉꯣꯟꯗ ꯄ꯭ꯔꯄꯣꯖꯦꯜꯒꯨꯝꯕ ꯑꯗꯨꯃꯥꯏꯅ ꯂꯥꯛꯄ ꯍꯥꯏꯇꯥꯔꯦꯀꯣ, ꯑꯗꯨꯝꯕꯁꯨ ꯂꯩꯌꯦꯀꯣ ꯂꯩꯕꯕꯨꯗꯤ꯫ ꯑꯗꯣ ꯈꯤꯇꯪ ꯍꯥꯏꯗꯤ ꯆꯠꯄ ꯈꯣꯠꯄꯁꯨ ꯄꯤꯌꯦ ꯃꯄꯥꯟꯗꯀꯣ, ꯃꯄꯥꯟꯗ ꯂꯝ ꯆꯠꯄ ꯈꯣꯠꯄ ꯑꯗꯨꯝꯕꯁꯨ ꯈꯤꯇꯪ ꯂꯩꯌꯦꯀꯣ꯫ ꯑꯗꯣ ꯁꯤꯗ ꯂꯩꯔꯦ ꯑꯀꯣꯟꯕꯒꯤ ꯑꯩꯈꯣꯏꯒꯤ ꯑꯅꯤꯁꯨꯕꯒꯤ ꯑꯦꯃꯦꯊꯤꯁ ꯈꯟꯕꯉꯩꯒꯤꯀꯣ꯫ ꯑꯗꯣ ꯃꯊꯪꯒꯤ ꯂꯥꯁꯀꯤ ꯁꯤꯇ꯭ꯔꯤꯟ ꯈꯛꯇ ꯉꯥꯏꯔꯦꯀꯣ, ꯁꯤꯇ꯭ꯔꯤꯟꯒꯤꯁꯦ ꯑꯃꯨꯛ ꯌꯦꯡꯃꯤꯟꯅꯔꯁꯤꯀꯣ꯫ ꯂꯥꯁꯀꯤ ꯈ꯭ꯔꯤꯁꯇꯦꯜ ꯀꯣ꯫ ꯁꯤ ꯈꯤꯇꯪ ꯌꯥꯅꯔꯒ ꯂꯥꯛꯑꯦꯀꯣ ꯍꯟꯗꯛꯀꯤ ꯀꯥꯔꯠꯁꯦ, ꯍꯥꯏꯗꯤ ꯃꯤꯛꯁ ꯇꯧꯔꯒ ꯅꯦꯒꯦꯇꯤꯞ ꯄꯣꯖꯤꯇꯤꯞ, ꯍꯥꯏꯗꯤ ꯄꯣꯖꯤꯇꯤꯞꯅꯕꯨꯗꯤ ꯈꯔꯕꯨꯗꯤ ꯍꯦꯜꯂꯦ, ꯑꯗꯣ ꯁꯨꯝ ꯃꯤꯛꯁ ꯇꯧꯔꯒ ꯈꯤꯇꯪ ꯂꯥꯛꯑꯦꯀꯣ꯫ ꯑꯗꯣ ꯁꯣꯝꯒꯤ ꯑꯣꯏꯅꯀꯣ, ꯁꯣꯝꯒ ꯁꯨꯝ, ꯁꯣꯝꯒꯤ ꯄꯥꯔꯠꯅꯔ ꯍꯥꯏꯇꯥꯔꯦꯀꯣ, ꯑꯗꯨꯝ ꯀꯩꯅꯣ ꯍꯥꯏꯇꯥꯔꯦ, ꯏꯒꯣꯁꯦ ꯍꯥꯏꯇꯥꯔꯦꯀꯣ, ꯏꯒꯣꯁꯦ ꯑꯗꯨꯝ ꯂꯩꯕ ꯈꯣꯠꯄ ꯑꯗꯨꯃꯥꯏꯅ ꯑꯣꯏꯅ ꯑꯣꯏꯀꯣ꯫ ꯑꯩꯒ ꯂꯣꯏꯅꯔꯤꯕ ꯃꯤ ꯍꯥꯏꯇꯥꯔꯦꯀꯣ, ꯍꯁꯕꯦꯟ ꯑꯣꯏꯔꯣ ꯅꯠꯇ꯭ꯔꯒ ꯃꯤ ꯈꯪꯅꯕꯗꯒ ꯂꯩꯔꯁꯦ, ꯍꯥꯏꯗꯤ ꯏꯒꯣ ꯀ꯭ꯂꯥꯁꯦꯁꯁꯦ ꯑꯗꯨꯝ ꯂꯥꯛꯑꯝꯒꯅꯤꯕ ꯁꯤꯗꯀꯣ꯫ ꯑꯗꯣ ꯍꯧꯖꯤꯛꯁꯦ ꯈꯤꯇꯪꯀꯣ, ꯍꯥꯏꯗꯤ ꯊꯋꯥꯏ ꯅꯨꯡꯉꯥꯏꯇꯕ ꯊꯧꯗꯣꯛꯀꯨꯝꯕ ꯀꯩꯒꯨꯝꯕ ꯈꯔ ꯊꯣꯛꯑꯝꯒꯅꯤꯀꯣ ꯄ꯭ꯔꯖꯦꯟꯁꯤꯗꯀꯣ꯫ ꯍꯥꯏꯗꯤ ꯁꯤꯗ ꯁꯣꯔꯠꯁ ꯍꯥꯏꯇꯥꯔꯦ, ꯁꯦ ꯏꯃꯦꯖꯁꯦ ꯌꯦꯡꯕ ꯃꯇꯝꯗ ꯈꯪꯕꯅꯦ꯫ ꯍꯥꯏꯗꯤ ꯊꯃꯣꯏꯗ ꯊꯥꯡꯅ ꯊꯤꯟꯖꯤꯟꯕ ꯍꯥꯏꯕꯁꯤꯕꯨ ꯍꯥꯏꯗꯤ ꯅꯨꯡꯉꯥꯏꯇꯕ ꯑꯗꯨꯝ, ꯍꯥꯏꯗꯤ ꯀꯥꯔꯠꯁꯤꯒꯤ ꯏꯃꯦꯖꯁꯤꯗꯀꯣ ꯑꯩꯈꯣꯏꯅ ꯑꯗꯨꯝ, ꯑꯩꯈꯣꯏ ꯅꯨꯡꯇꯤꯒꯤ ꯌꯦꯡꯉꯕꯅꯤꯅ ꯑꯩ ꯃꯌꯥꯝꯗꯣ ꯑꯗꯨꯝ ꯂꯣꯏ ꯁꯤꯌꯔ ꯇꯧꯊꯣꯛꯑꯦꯀꯣ꯫ ꯍꯥꯏꯗꯤ ꯀꯥꯔꯠꯁꯤꯅ ꯍꯥꯏꯁꯤꯅ ꯀꯩꯅꯣ, ꯍꯥꯏꯗꯤ ꯑꯗꯨꯛ ꯌꯥꯝꯅꯗꯤ ꯃꯌꯥꯝꯅꯗꯤ ꯀꯩꯅꯣ ꯇꯧꯗꯕꯅꯦꯕ ꯁꯤꯗ꯫ ꯍꯥꯏꯗꯤ ꯑꯃꯃꯝ ꯍꯥꯏꯇꯥꯔꯦꯀꯣ, ꯍꯥꯏꯗꯤ ꯊꯥꯡ ꯍꯥꯏꯔꯒꯗꯤ ꯊꯥꯡ, it's air element, air element ꯍꯥꯏꯔꯒꯗꯤ ꯑꯦꯌꯔ ꯏꯂꯤꯃꯦꯟꯁꯤꯗ ꯑꯦꯌꯔ ꯍꯥꯏꯁꯤꯗꯤ ꯍꯥꯏꯗꯤ ꯄꯥꯏꯊꯣꯛꯈꯤꯅꯤ, ꯀꯩꯅꯣ ꯇꯧꯈꯤꯅꯤ꯫ ꯑꯗ ꯁꯤꯗ ꯂꯩꯆꯤꯟꯒ ꯃꯌꯥꯝ ꯊꯥꯔꯤꯁꯦ ꯍꯥꯏꯇꯥꯔꯦꯀꯣ꯫ ꯍꯧꯖꯤꯛ ꯊꯋꯥꯏ ꯅꯨꯡꯉꯥꯏꯇꯕ ꯀꯩꯀꯥ ꯂꯩꯔꯒꯁꯨꯀꯣ, ꯐꯒꯅꯤꯕ, ꯇꯦꯝꯄꯔꯔꯤ ꯐꯦꯁꯅꯦꯕ꯫ ꯑꯩꯒꯤ ꯑꯣꯏꯅ, ꯂꯥꯏꯐꯀꯤ ꯑꯣꯏꯅ ꯍꯥꯏꯔꯒꯗꯤ ꯇꯦꯝꯄꯔꯔꯤ ꯐꯦꯁꯅꯤ꯫ ꯅꯨꯡꯉꯥꯏꯇꯕ ꯂꯩꯔꯒꯁꯨ ꯀꯩꯁꯨ ꯀꯩꯝ ꯈꯟꯕꯤꯒꯅꯨ, ꯃꯥꯏ ꯐꯖꯔꯛꯆꯅꯤꯗ, ꯐꯔꯛꯀꯅꯤꯗ ꯍꯥꯏꯅ ꯑꯗꯨꯃꯥꯏꯅ ꯈꯟꯗꯣꯛꯄꯤꯕ ꯍꯥꯏꯇꯥꯔꯦꯀꯣ꯫ ꯍꯥꯔꯠ ꯕ꯭ꯔꯦꯛꯀꯨꯝꯕ ꯑꯣꯏꯍꯧꯔꯦ ꯀꯥꯏꯅ ꯈꯜꯂꯁꯦꯕ ꯍꯧꯖꯤꯛꯁꯦ, ꯅꯨꯡꯉꯥꯏꯇꯕ ꯀꯩꯅꯣꯝꯒꯤꯀꯣ꯫ ꯑꯗꯨ ꯇꯥꯔꯒꯁꯨ ꯍꯥꯏꯗꯤ ꯇꯨꯡꯗ ꯍꯥꯏꯗꯤ ꯁꯨꯃꯥꯏꯅ ꯑꯗꯨꯝ ꯂꯩꯒꯗꯕ ꯅꯠꯇꯦꯕ, ꯆꯦꯟꯖ ꯂꯥꯛꯀꯅꯤꯀꯣ꯫ ꯍꯥꯏꯗꯤ ꯃꯇꯝ ꯈꯔ ꯇꯦꯝꯄꯔꯔꯤ ꯐꯦꯁꯅꯤ, ꯂꯥꯟꯊꯣꯛꯈꯤꯅꯤ ꯑꯗꯨꯝ ꯍꯥꯏꯇꯥꯔꯦꯀꯣ꯫ ꯑꯗꯨꯒ ꯁꯤꯗ ꯍꯥꯏꯇꯥꯔꯦꯀꯣ, ꯁꯤꯗ ꯍꯥꯏꯗꯤ ꯑꯍꯨꯝꯁꯨꯕꯒꯤꯁꯦꯀꯣ, ꯑꯍꯨꯝꯁꯨꯕꯁꯤꯗ ꯍꯥꯏꯗꯤ ꯁꯤꯗ ꯑꯍꯣꯡꯕ ꯂꯥꯛꯀꯅꯤꯕ, ꯔꯤꯂꯦꯁꯟꯁꯤꯞꯇ ꯑꯍꯣꯡꯕ ꯂꯥꯛꯀꯅꯤ, ꯑꯍꯣꯡꯕ ꯂꯥꯛꯀꯅꯤ ꯍꯥꯏꯗꯤ ꯐꯒꯠꯂꯛꯀꯅꯤꯀꯣ꯫ ꯑꯗꯣ ꯑꯐꯕꯗꯤ ꯄꯤꯔꯤ, ꯑꯗꯣ ꯁꯤꯗꯀꯣ ꯏꯁꯥꯅ ꯑꯃꯨꯛ ꯇꯧꯔꯣꯏꯗꯕ ꯍꯥꯏꯔꯒꯗꯤꯀꯣ, ꯍꯥꯟꯅꯒꯤ ꯅꯨꯡꯉꯥꯏꯇꯕ ꯃꯌꯥꯝꯁꯦ ꯑꯗꯨꯝ ꯈꯜꯂꯒ ꯑꯗꯨꯝ ꯂꯩꯒꯟꯕꯗꯣ ꯌꯥꯝꯅꯀꯣ꯫ ꯍꯥꯏꯗꯤ ꯅꯨꯡꯉꯥꯏꯇꯕ ꯃꯌꯥꯝ ꯈꯜꯂꯒ ꯂꯩꯕ ꯍꯥꯏꯇꯥꯔꯦꯀꯣ꯫ ꯑꯗꯣ ꯉꯁꯥꯏ ꯍꯥꯏꯗꯤ ꯑꯩꯒꯤ ꯄꯥꯁ ꯑꯦꯛꯁꯄꯤꯔꯤꯌꯦꯟꯁ ꯌꯥꯝ ꯐꯠꯈꯤꯗ꯭ꯔꯦꯅ ꯈꯜꯂꯁꯦꯕ, ꯄꯥꯁ ꯑꯦꯛꯁꯄꯤꯔꯤꯌꯦꯟꯁ ꯐꯠꯈꯤꯗꯕꯗꯣ ꯑꯩꯒꯤ ꯐꯠꯇꯕ ꯀꯩꯅꯣꯗꯨꯒ, ꯐꯠꯇꯕ ꯑꯦꯛꯁꯄꯤꯔꯤꯌꯦꯟꯁ ꯅꯠꯇ꯭ꯔꯒ ꯍꯥꯏꯗꯤ ꯐꯠꯇꯕ ꯃꯤꯗꯨꯒꯤ ꯃꯇꯥꯡꯗꯨꯗ ꯑꯗꯨꯝ ꯈꯟꯖꯜꯂꯒ ꯂꯩꯕꯗꯣ, ꯍꯥꯏꯗꯤ ꯑꯩꯒꯤꯅꯦꯗ ꯑꯣꯏꯗ꯭ꯔꯕ, ꯑꯩꯒꯤꯅꯦꯅ ꯀꯩꯅꯣ ꯇꯧꯗ꯭ꯔꯕ ꯃꯤꯗꯨꯗ ꯑꯗꯨꯝ ꯃꯥꯒꯤꯗꯃꯛꯇ ꯍꯥꯏꯇꯥꯔꯦꯀꯣ, ꯋꯥꯈꯜꯁꯦ ꯑꯗꯨꯃꯥꯏꯅ ꯇꯧꯔꯒ ꯑꯗꯨꯝ ꯀꯣꯛꯁꯦ ꯑꯗꯨ ꯊꯥꯗ ꯂꯩꯕꯗꯣ ꯍꯥꯏꯇꯥꯔꯦꯀꯣ꯫ ꯊꯥꯗꯒꯅꯣꯕ, ꯍꯥꯏꯗꯤ ꯅꯪ ꯁꯣꯝ ꯅꯥꯀꯟꯗ ꯍꯥꯏꯇꯥꯔꯦꯀꯣ, ꯍꯥꯏꯗꯤ ꯆꯠꯈ꯭ꯔꯦ, ꯃꯥꯗꯣ ꯆꯠꯈ꯭ꯔꯦ, ꯑꯩꯒꯤ ꯂꯥꯏꯐꯁꯤꯗꯒꯤ ꯒꯦꯠ ꯑꯥꯎꯠ ꯑꯣꯏꯈ꯭ꯔꯕ ꯃꯤꯅꯦꯕ꯫ ꯍꯥꯏꯗꯤ ꯁꯤꯗꯀꯣ, ꯁꯤꯗ ꯌꯦꯡꯉꯨꯀꯣ, ꯍꯥꯏꯗꯤ ꯏꯃꯦꯖꯁꯦ ꯑꯗꯨꯝ ꯌꯦꯡꯉꯣ, ꯏꯃꯦꯖꯁꯦ ꯌꯦꯡꯕ, ꯑꯃꯅ ꯇꯨꯔꯒ ꯂꯩꯔꯦ, ꯑꯃꯅ ꯂꯦꯞꯄꯒ ꯂꯩꯔꯦꯀꯣ, ꯍꯥꯏꯗꯤ ꯀꯥꯔꯠ ꯃꯌꯥꯝ, ꯀꯩꯅꯣ ꯃꯌꯥꯝꯁꯦ ꯍꯥꯏꯇꯥꯔꯦꯀꯣ, ꯍꯥꯏꯗꯤ ꯀꯞꯁꯣꯏ ꯀꯩ ꯑꯣꯏ, ꯑꯃ ꯇꯨꯔ ꯂꯩꯕꯗꯣ, ꯇꯨꯔ ꯂꯩꯕ ꯃꯥꯏꯀꯩꯁꯤꯗ ꯑꯗꯨꯝ ꯑꯣꯟꯁꯤꯜꯂ ꯂꯩꯕꯗꯣ ꯃꯥꯏꯁꯦꯀꯣ, ꯑꯣꯟꯊꯣꯔꯛꯑꯣꯕ, ꯑꯣꯟꯊꯣꯔꯛꯑꯒ ꯁꯤꯗ ꯌꯨꯡꯉꯒ ꯂꯩ, ꯌꯨꯡꯉ ꯂꯩꯔꯁꯤꯗꯤ ꯍꯥꯏꯗꯤ ꯐꯅ ꯂꯩꯔꯤꯅꯀꯣ, ꯑꯃꯅ ꯇꯨꯔꯒ ꯂꯩꯕ ꯍꯥꯏꯁꯦ ꯂꯣꯏ ꯏꯁꯤꯡ ꯃꯅꯨꯡꯗ ꯌꯥꯎꯔꯤꯕ ꯄꯣꯠ ꯆꯩ ꯃꯌꯥꯝꯁꯦ ꯂꯣꯏ ꯍꯩꯗꯣꯛ ꯈꯣꯠꯇꯣꯛꯇ ꯂꯣꯏ ꯃꯥꯡꯉꯕꯅꯦ, ꯁꯤꯗꯗꯤ ꯌꯥꯎꯔꯒꯗꯤ ꯂꯩꯔꯤꯅꯀꯣ꯫ ꯑꯗꯨꯅ ꯍꯥꯏꯗꯤ ꯁꯤꯗ ꯆꯦꯟꯖ ꯇꯧꯊꯣꯛꯄꯅꯦꯕ꯫ ꯑꯩꯒꯤ ꯀꯩꯝ ꯅꯠꯇꯦ, ꯑꯩꯒꯤ ꯃꯥꯏꯟꯁꯦꯠꯁꯦ ꯆꯦꯟꯖ ꯇꯧꯕ ꯋꯥꯅꯤꯗ, ꯁꯣꯝꯗ ꯈꯟꯗꯣꯏ ꯁꯔꯨꯛꯄꯨꯗꯤ ꯑꯐꯕꯁꯤꯗ ꯑꯣꯏꯅ ꯑꯣꯟꯁꯤꯟꯒꯦ ꯀꯥꯏꯅꯀꯣ꯫ ꯑꯗꯣ ꯉꯁꯥꯏꯒꯤ ꯃꯤꯁꯦ ꯑꯩꯅ ꯈꯪꯅꯔꯝꯕ ꯅꯠꯇ꯭ꯔꯒ ꯑꯩꯒꯤ ꯂꯥꯏꯐꯇ ꯂꯩꯔꯝꯕ ꯈꯣꯠꯄ ꯑꯗꯨꯝꯕ ꯃꯤ, ꯃꯥꯒꯤ ꯃꯇꯥꯡꯁꯤꯗ ꯑꯗꯨꯝ ꯈꯜꯂꯒ ꯂꯩꯕꯗꯣ ꯍꯥꯏꯇꯥꯔꯦꯀꯣ꯫ ꯑꯗꯨꯝ ꯈꯜꯂꯒ ꯂꯩ ꯃꯇꯝꯁꯤꯗ ꯑꯩꯉꯣꯟꯗ ꯀꯩꯅꯣꯝꯃ ꯂꯥꯛꯄ ꯃꯇꯝ ꯍꯥꯏꯇꯥꯔꯦꯀꯣ, ꯑꯩꯉꯣꯟꯗ ꯃꯤ ꯑꯇꯣꯞꯄ ꯑꯃ ꯂꯥꯛꯄ ꯃꯇꯝ ꯅꯠꯇ꯭ꯔꯒ ꯍꯥꯏꯇꯥꯔꯦꯀꯣ, ꯑꯩꯒꯤ ꯊꯕꯛ ꯏꯪꯈꯥꯡꯗꯁꯨ ꯐꯣꯀꯁ ꯇꯧꯕ ꯉꯝꯗꯕ ꯍꯥꯏꯇꯥꯔꯦꯀꯣ, ꯑꯗꯨꯒꯤ ꯃꯇꯥꯡꯗ ꯑꯗꯨꯝ ꯈꯟꯖꯤꯜꯂꯒ ꯂꯩꯔꯒ, ꯑꯗꯨꯗꯨꯅ ꯍꯥꯏꯗꯤ ꯀꯩꯅꯣ ꯇꯧꯕ ꯈꯟꯕꯤꯒꯅꯣ꯫ ꯊꯝꯕꯤꯌꯣ ꯑꯗꯨꯝ ꯍꯥꯏꯇꯥꯔꯦꯀꯣ꯫ ꯁꯤꯁꯦ it's just a part of a lifeꯅꯤ ꯀꯥꯏꯅ ꯈꯟꯗꯣꯛꯑꯒ ꯍꯥꯏꯇꯥꯔꯦꯀꯣ꯫ ꯍꯥꯏꯗꯤ ꯁꯤꯒꯤꯁꯦ ꯄꯨꯟꯁꯤꯒꯤ ꯇꯥꯡꯀꯛ ꯑꯃꯅꯦ, ꯑꯗꯨꯗꯨꯅ ꯍꯥꯏꯗꯤ ꯑꯩꯗꯣ ꯁꯨꯃꯥꯏꯅ ꯁꯨꯝ ꯈꯜꯂꯒꯗꯤ ꯀꯃꯥꯏꯅ ꯃꯨꯚ ꯑꯣꯟ ꯇꯧꯕ ꯉꯝꯗꯣꯏꯅꯣ ꯄꯨꯟꯁꯤꯗꯀꯣ꯫ ꯑꯗꯨꯗꯨꯅ ꯃꯨꯚ ꯇꯧꯕꯤꯕ ꯍꯥꯏꯇꯥꯔꯦꯀꯣ꯫ ꯑꯗꯣ ꯂꯥꯁꯀꯤ ꯀꯥꯔꯠ ꯍꯥꯏꯇꯥꯔꯦꯀꯣ, ꯂꯥꯁꯀꯤ ꯀꯥꯔꯠꯁꯤꯗ ꯍꯥꯏꯗꯤ ꯁꯤꯗꯁꯨ ꯐꯖꯅ ꯊꯣꯛꯂꯛꯑꯦ, ꯁꯤꯗꯁꯨ ꯐꯖꯅ ꯊꯣꯛꯂꯛꯑꯦ꯫ ꯂꯥꯁꯀꯤ ꯀꯥꯔꯠꯇꯨ ꯖꯖꯃꯦꯟ ꯑꯣꯏꯅ ꯑꯣꯏꯀꯣ꯫ ꯍꯥꯏꯗꯤ ꯑꯩꯒꯤ ꯑꯣꯏꯅ ꯍꯥꯏꯇꯥꯔꯦꯀꯣ, ꯍꯥꯏꯗꯤ ꯑꯩꯒꯤ ꯐꯦꯚꯔꯗ ꯂꯣꯏꯅꯃꯛ ꯂꯥꯛꯀꯅꯦꯕ ꯄꯣꯠꯁꯤꯡꯁꯦ꯫ ꯑꯩꯒꯤ ꯐꯦꯚꯔꯗ ꯂꯣꯏꯅ ꯂꯥꯛꯀꯅꯤ, ꯍꯥꯏꯗꯤ ꯑꯩꯅ ꯃꯪꯒꯣꯜ ꯑꯣꯏꯕ ꯍꯥꯏꯕꯗꯣ ꯑꯃꯈꯛ ꯁꯤꯗ ꯍꯥꯏꯇꯥꯔꯦꯀꯣ꯫ ꯃꯪꯒꯣꯜ ꯑꯣꯏꯕ ꯍꯥꯏꯔꯒꯗꯤ ꯀꯩꯅꯣ ꯍꯥꯏ, ꯔꯤꯂꯦꯁꯟꯁꯤꯞꯀꯤ ꯃꯇꯥꯡꯗ ꯑꯣꯏꯔꯣ, ꯑꯗꯒꯤ ꯌꯨꯝ ꯀꯩ ꯄꯥꯟꯕ ꯈꯣꯠꯄ ꯑꯗꯨꯝꯕ ꯍꯧꯖꯤꯛ ꯌꯥꯝ ꯊꯤꯅ ꯍꯥꯏꯗꯤ ꯁ꯭ꯇ꯭ꯔꯒ꯭ꯂꯤꯡ ꯐꯦꯁꯀꯨꯝꯕ ꯑꯣꯏꯔꯒꯗꯤ ꯌꯥꯝꯅ ꯍꯥꯏꯗꯤ ꯀꯩꯅꯣ ꯍꯥꯏꯇꯥꯔꯦꯀꯣ, ꯆꯦꯂꯦꯟꯖꯤꯡꯒ ꯑꯣꯏꯕ ꯃꯇꯝ ꯑꯣꯏꯔꯒꯗꯤ ꯍꯥꯏꯗꯤ ꯇꯨꯡꯗꯗꯤ ꯑꯗꯨꯝ ꯁꯤꯗ ꯐꯕ ꯈꯣꯠꯄꯗꯤ ꯄꯤꯔꯤ꯫ ꯍꯧꯖꯤꯛꯀꯤ ꯉꯁꯥꯏꯒꯤ ꯑꯩꯅ ꯅꯨꯡꯉꯥꯏꯇ꯭ꯔꯤꯕ ꯃꯇꯦꯛ ꯃꯇꯦꯛ ꯃꯇꯦꯛꯁꯦ ꯑꯩꯅ ꯁꯦꯝꯗꯣꯛꯆꯕ ꯑꯃ ꯍꯥꯏꯗꯤ ꯗꯔꯀꯥꯔ ꯌꯥꯝꯅ ꯑꯣꯏꯌꯦꯕ꯫ ꯁꯤꯗ ꯃꯤ ꯑꯃ ꯂꯥꯛꯑꯒ ꯅꯠꯇ꯭ꯔꯒ ꯃꯤ ꯑꯃꯗ ꯑꯩꯅ ꯄꯥꯎ ꯇꯝꯃꯨꯔꯒ ꯍꯥꯏꯗꯤ ꯐꯒꯗꯕ ꯅꯠꯇꯦꯕ꯫ ꯑꯩꯒꯤ ꯋꯥꯈꯜꯗ ꯂꯣꯏ ꯂꯩꯔꯦꯕ ꯁꯤꯒꯨꯝꯕ ꯃꯌꯥꯝꯁꯦ꯫ ꯍꯥꯏꯗꯤ ꯃꯤꯗꯨꯗ ꯑꯩꯅ ꯑꯩꯒꯤ ꯅꯨꯄꯥ ꯅꯠꯇ꯭ꯔꯒ ꯑꯩꯒꯤ ꯅꯨꯄꯤꯁꯦ ꯌꯥꯝ ꯐꯠꯇ꯭ꯔꯦ, ꯀꯃꯥꯏꯅ ꯇꯧꯗꯣꯏꯅꯣ ꯍꯥꯏꯗꯣ ꯃꯤꯗꯨꯅ ꯁꯣꯂꯨꯁꯟ ꯄꯤꯔꯛꯀꯗꯕ ꯅꯠꯇꯦꯕ ꯀꯩꯁꯨ꯫ ꯍꯥꯏꯗꯤ ꯑꯃꯨꯛꯇꯪ ꯃꯥꯅ ꯃꯦꯖꯤꯛ ꯑꯃ ꯇꯧꯔꯛꯑꯒ ꯍꯥꯏꯗꯤ ꯉꯁꯥꯏꯒꯤ ꯄꯣꯠꯇꯣ ꯐꯒꯗꯕꯗꯤ ꯅꯠꯇꯦꯅ꯫ ꯏꯁꯥꯅ ꯐꯍꯟꯕ ꯑꯃ ꯗꯔꯀꯥꯔ ꯑꯣꯏꯕ, ꯉꯁꯥꯏꯒꯤ ꯑꯗꯨꯗ ꯀꯣꯛ ꯌꯥꯝ ꯊꯥꯗꯗꯕ, ꯑꯩꯒꯤ ꯇꯧꯒꯗꯕ ꯏꯊꯧꯗ ꯌꯥꯝ ꯑꯗꯣꯝꯗ ꯑꯣꯏꯅ ꯑꯣꯟꯁꯤꯟꯕ ꯈꯣꯠꯆꯟꯕ ꯑꯗꯨꯃꯥꯏꯅ ꯍꯥꯏꯇꯥꯔꯦꯀꯣ꯫ ꯑꯗ ꯃꯤꯉꯣꯟꯗ ꯋꯥꯔꯤ ꯂꯤꯊꯣꯛꯑꯒ, ꯑꯗꯩ ꯀꯩꯅꯣ ꯇꯧꯔꯒ, ꯍꯣꯏ, ꯃꯦꯅꯤꯐꯦꯁꯇꯦꯁꯟꯁ ꯍꯥꯏꯔ ꯄꯣꯖꯤꯇꯤꯚ ꯑꯐꯔꯃꯦꯁꯟꯁ ꯍꯥꯏꯗꯤ ꯌꯨꯅꯤꯚꯔꯁꯁꯤꯗ ꯑꯩꯁꯤꯅ ꯅꯤꯖꯕꯅꯦꯕ, ꯑꯩꯒꯤ ꯔꯤꯂꯦꯁꯟꯁꯤꯞꯁꯦ ꯍꯦꯜꯗꯤ ꯑꯣꯏꯖꯒꯦ, ꯀꯩꯅꯣ ꯑꯣꯏꯖꯒꯦꯅ꯫ ꯑꯗꯨꯗꯤ ꯀꯩꯁꯨ ꯀꯥꯏꯗꯦꯕ꯫ ꯑꯗꯨꯒ ꯃꯤꯉꯣꯟꯗ ꯋꯥꯔꯤ ꯂꯤꯕ ꯍꯥꯏꯕꯁꯤꯅ ꯐꯁꯨ ꯐꯖꯗꯦꯅꯀꯣ, ꯍꯥꯏꯗꯤ ꯏꯃꯨꯡ ꯃꯅꯨꯡꯒꯤ ꯋꯥꯔꯤ ꯃꯤꯉꯣꯟꯗ ꯂꯤꯊꯣꯛꯄ ꯍꯥꯏꯕꯁꯤꯅꯕꯣ, ꯍꯥꯏꯗꯤ ꯑꯩꯒꯤ ꯍꯥꯏꯗꯤ ꯐꯅ ꯂꯨꯅ ꯇꯤꯟꯅꯕ ꯑꯣꯏꯇꯥꯔꯁꯨ ꯍꯥꯏꯕꯗ ꯍꯦꯛ ꯅꯨꯡꯉꯥꯏꯇꯕꯁꯨ ꯑꯗꯨꯝ ꯑꯩꯒꯤ ꯋꯥꯔꯤꯁꯦ ꯑꯩ ꯏꯆꯤꯟ ꯏꯅꯥꯎꯗ ꯁꯥꯕ ꯌꯥꯗꯕ ꯋꯥꯔꯤ, ꯏꯃꯥꯟꯅꯕꯤꯗ ꯁꯥꯕ ꯌꯥꯗꯕ ꯋꯥꯔꯤ, ꯑꯗꯨꯝꯕ ꯃꯌꯥꯝ ꯑꯃ ꯂꯩꯅꯀꯣ꯫ ꯑꯗꯨꯗꯨꯅ ꯍꯥꯏꯇꯥꯔꯦ, ꯑꯗꯨꯝꯕ ꯃꯌꯥꯝꯁꯨ ꯑꯗꯨꯝ ꯏꯁꯥꯗ ꯐꯨꯝꯖꯤꯜꯂꯒꯗꯤ ꯑꯗꯨꯗꯨꯅꯁꯨ ꯑꯃꯨꯛ ꯍꯥꯏꯇꯥꯔꯦꯀꯣ, ꯂꯥꯏꯃꯟ ꯑꯣꯏꯔꯛꯄ ꯍꯥꯏꯕꯗꯣ ꯑꯗꯨꯃꯥꯏꯅ ꯑꯣꯏꯍꯟꯒꯅꯣꯕ꯫ ꯑꯗꯨꯗꯣ ꯍꯥꯏꯗꯤ ꯔꯤꯂꯤꯁ ꯇꯧꯍꯟꯕ ꯇꯝꯃꯣꯕ꯫ ꯔꯤꯂꯤꯁ ꯇꯧꯍꯟꯕꯗ ꯀꯃꯥꯏꯅ ꯔꯤꯂꯤꯁ ꯇꯧꯍꯟꯒꯅꯤ ꯀꯥꯏꯅ ꯍꯥꯏꯔꯒꯗꯤ, ꯃꯦꯗꯤꯇꯦꯁꯟꯁꯤꯅ ꯈ꯭ꯋꯥꯏꯗꯒꯤ ꯕꯦꯁ ꯃꯦꯗꯤꯁꯤꯟꯅꯤꯀꯣ꯫ ꯍꯥꯏꯗꯤ ꯃꯦꯗꯤꯇꯦꯁꯟ ꯇꯧꯕ ꯃꯇꯝꯁꯤꯗ ꯍꯥꯏꯗꯤ ꯄꯣꯖꯤꯇꯤꯚ ꯑꯦꯅꯔꯖꯤ ꯃꯌꯥꯝꯁꯦ ꯂꯧꯁꯜꯂꯤꯅꯦ, ꯑꯗꯨꯒ ꯅꯦꯒꯦꯇꯤꯚ ꯑꯦꯅꯔꯖꯤ ꯃꯌꯥꯝꯁꯦ ꯑꯩꯅ ꯔꯤꯂꯤꯁ ꯇꯧꯍꯜꯂꯤꯅꯦ ꯀꯥꯏꯅ ꯋꯥꯈꯜꯁꯦ ꯈꯟꯕ ꯍꯥꯏꯇꯥꯔꯦꯀꯣ꯫ ꯑꯗꯣ ꯁꯤꯗ ꯂꯩꯔꯦꯀꯣ, ꯍꯥꯏꯗꯤ ꯉꯁꯤꯒꯤ ꯑꯣꯏꯅ ꯚꯦꯂꯦꯟꯇꯥꯏꯟꯁ ꯗꯦꯒꯤ ꯍꯥꯏꯗꯤ ꯔꯤꯂꯦꯁꯟꯁꯤꯞ ꯔꯤꯗꯤꯡꯁꯦꯀꯣ꯫ ꯑꯗꯣ ꯃꯈꯥ ꯇꯥꯕ ꯑꯃꯨꯛ ꯀꯣꯟꯅ ꯌꯦꯡꯃꯤꯟꯅꯔꯁꯤꯀꯣ, ꯑꯇꯣꯞ ꯑꯇꯣꯞꯄ ꯚꯤꯗꯤꯑꯣ꯫ Thank you.